ꯌꯨꯝꯗ ꯌꯣꯛꯄ ꯑꯣꯛꯁꯤꯡꯗ ꯂꯥꯏꯅꯥ ꯁꯟꯗꯣꯔꯛꯄꯒꯤ ꯔꯤꯄꯣꯔꯠ ꯂꯩꯇꯦ, ꯚꯦꯇꯤꯅꯔꯤ ꯗꯥꯏꯔꯦꯛꯇꯔ꯫ ꯂꯝꯗꯝ ꯑꯁꯤꯗ ꯅꯨꯡꯇꯤꯒꯤ ꯐꯣꯡꯕ ꯄꯥꯎꯆꯦꯁꯤꯡꯗ ꯌꯨꯝꯗ ꯌꯣꯛꯄ ꯑꯣꯛꯁꯤꯡꯗ ꯃꯁꯛ ꯈꯪꯗꯕ ꯂꯥꯏꯅꯥ ꯁꯟꯗꯣꯔꯛꯇꯨꯅ ꯑꯣꯛ ꯀꯌꯥ ꯁꯤꯔꯦ ꯍꯥꯏꯅ ꯔꯤꯄꯣꯔꯠ ꯇꯧꯈ꯭ꯔꯕ ꯃꯇꯨꯡ, ꯃꯅꯤꯄꯨꯔ ꯂꯩꯉꯥꯛꯀꯤ Department of Veterinary and Animal Husbandryꯒꯤ director NG ꯏꯕꯣꯇꯣꯝꯕꯤꯅ ꯐꯣꯡꯗꯣꯛꯈ꯭ꯔꯦ꯫ ꯁꯟꯖꯦꯟꯊꯣꯡꯗ ꯂꯩꯕ ꯃꯍꯥꯛꯀꯤ ꯑꯣꯐꯤꯁꯇ ꯄꯥꯎꯃꯤ ꯈꯔꯒ ꯑꯈꯟꯅꯅ ꯎꯅꯕꯗ ꯗꯥꯏꯔꯦꯛꯇꯔ NG ꯏꯕꯣꯇꯣꯝꯕꯤꯅ ꯍꯥꯏ, ꯄꯥꯎꯆꯦ ꯈꯔꯗ ꯃꯅꯤꯄꯨꯔꯗ ꯌꯨꯝꯗ ꯌꯣꯛꯄ ꯑꯣꯛꯁꯤꯡꯗ ꯃꯁꯛ ꯈꯪꯗꯕ ꯂꯥꯏꯅꯥ ꯁꯟꯗꯣꯔꯛꯇꯨꯅ ꯑꯣꯛ ꯀꯌꯥ ꯁꯤꯔꯦ ꯍꯥꯏꯅ ꯐꯣꯡꯈꯤꯕ ꯑꯗꯨꯕꯨ ꯁꯤꯡꯅꯔꯗꯨꯅ ꯁ꯭ꯇꯦꯠ ꯑꯁꯤꯗ ꯑꯁꯤꯒꯨꯝꯕ ꯂꯥꯏꯑꯣꯡ ꯑꯃꯅ ꯑꯣꯛꯁꯤꯡ ꯄꯥꯛꯇꯛꯅꯅ ꯁꯤꯕꯒꯤ ꯔꯤꯄꯣꯔꯠ ꯐꯪꯗꯦ ꯍꯥꯏꯅ ꯐꯣꯡꯗꯣꯛꯈꯤꯕꯅꯤ꯫ ꯑꯃꯔꯣꯝꯗ, ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯃꯅꯤꯄꯨꯔ ꯄ꯭ꯔꯣꯒ꯭ꯔꯦꯁꯤꯚ ꯄꯤꯒ ꯐꯥꯔꯃꯔ ꯑꯦꯁꯣꯁꯤꯌꯦꯁꯟꯒꯤ ꯖꯣꯏꯟꯠ ꯁꯦꯀ꯭ꯔꯦꯇꯔꯤ ꯂꯩꯁꯥꯡꯕꯝ ꯕꯤꯗ꯭ꯌꯥꯁꯥꯒꯔꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯁꯛ ꯈꯪꯗꯕ ꯂꯥꯏꯆꯠ ꯑꯃꯅ ꯃꯔꯝ ꯑꯣꯏꯗꯨꯅ ꯄꯥꯛ ꯁꯟꯅ ꯑꯣꯛ ꯁꯤꯔꯛꯂꯤ ꯍꯥꯏꯕꯒ ꯂꯣꯏꯅꯅ ꯍꯤꯔꯝ ꯑꯁꯤꯗ ꯉꯁꯤ ꯐꯥꯎꯕ ꯚꯦꯇꯤꯅꯔꯤ ꯗꯤꯄꯥꯔꯠꯃꯦꯟꯠꯀꯤ ꯃꯥꯏꯀꯩꯗꯒꯤ ꯀꯔꯤꯒꯨꯝꯕ ꯊꯧꯔꯥꯡ ꯑꯃꯠꯇ ꯂꯧꯈꯠꯄ ꯂꯩꯇ꯭ꯔꯤ ꯍꯥꯏꯅ ꯐꯣꯡꯗꯣꯛꯈꯤꯕꯅꯤ꯫ ꯅꯥꯀꯜ ꯑꯃꯔꯣꯝꯗ, ꯉꯁꯤ ꯑꯌꯨꯛ ꯑꯣꯛ ꯂꯣꯏꯕ ꯅꯨꯄꯥ ꯑꯃꯅ ꯃꯍꯥꯛꯀꯤ ꯑꯁꯤꯕ ꯑꯣꯛ ꯑꯃ ꯄꯨꯔꯒ ꯁꯟꯖꯦꯟꯊꯣꯡꯗ ꯂꯩꯕ ꯚꯦꯇꯤꯅꯔꯤ ꯑꯣꯐꯤꯁꯇ ꯄꯨꯈꯠꯂꯛꯄꯒ ꯂꯣꯏꯅꯅ ꯁ꯭ꯇꯥꯐꯁꯤꯡꯅ ꯀꯔꯤ ꯃꯔꯝꯅ ꯁꯤꯕꯅꯣ ꯍꯥꯏꯕ ꯌꯦꯡꯁꯤꯟꯈ꯭ꯔꯦ ꯍꯥꯏꯔꯦ꯫ ꯑꯐ꯭ꯔꯤꯀꯟ ꯁ꯭ꯋꯥꯏꯟ ꯐꯤꯚꯔꯅ ꯑꯣꯛ ꯀꯌꯥ ꯁꯤꯔꯛꯂꯕ ꯐꯥꯎꯕꯗ ꯚꯦꯇꯤꯅꯔꯤ ꯗꯤꯄꯥꯔꯠꯃꯦꯟꯠꯅ ꯇꯨꯃꯤꯟꯅ ꯂꯩꯊꯣꯛꯄꯕꯨ ꯄꯦꯟꯅꯗ꯭ꯔꯦ꯫ ꯃꯅꯤꯄꯨꯔꯒꯤ ꯇꯣꯉꯥꯟ ꯇꯣꯉꯥꯟꯕ ꯃꯐꯝꯗ ꯑꯣꯛ ꯀꯌꯥ ꯄꯥꯛꯇꯛꯅꯅ ꯑꯐ꯭ꯔꯤꯀꯟ ꯁ꯭ꯋꯥꯏꯟ ꯐꯤꯚꯔ, ASFꯅꯤ ꯆꯤꯡꯅꯕ ꯂꯥꯏꯅꯥ ꯑꯁꯤꯅ ꯑꯣꯛ ꯃꯁꯤꯡ ꯈꯪꯗꯅ ꯁꯤꯔꯛꯂꯕꯁꯨ, ꯃꯅꯤꯄꯨꯔ ꯂꯩꯉꯥꯛꯀꯤ ꯚꯦꯇꯤꯅꯔꯤ ꯑꯦꯟ ꯑꯦꯅꯤꯃꯦꯜ ꯍꯁꯕꯦꯟꯗꯔꯤ ꯗꯤꯄꯥꯔꯠꯃꯦꯟꯠꯅ ꯀꯔꯤꯁꯨ ꯅꯥꯆꯨꯡꯗꯅ ꯂꯩꯔꯤꯕ ꯑꯁꯤꯗ ꯑꯣꯛ ꯂꯣꯏꯖꯔꯤꯕꯁꯤꯡꯅ ꯃꯅꯤꯄꯨꯔ ꯄ꯭ꯔꯣꯒ꯭ꯔꯦꯁꯤꯚ ꯄꯤꯒ ꯐꯥꯔꯃꯔ ꯑꯦꯁꯣꯁꯤꯌꯦꯁꯟꯅ ꯑꯗꯨꯛꯀꯤ ꯃꯇꯤꯛ ꯄꯦꯟꯗꯕ ꯍꯥꯏꯕꯗꯨ ꯑꯣꯏꯔꯦ꯫ ꯃꯅꯤꯄꯨꯔ ꯄ꯭ꯔꯣꯒ꯭ꯔꯦꯁꯤꯚ ꯄꯤꯒ ꯐꯥꯔꯃꯔꯁ ꯑꯦꯁꯣꯁꯤꯌꯦꯁꯟ, MAPPFAꯒꯤ ꯖꯣꯏꯟꯠ ꯁꯦꯀ꯭ꯔꯦꯇꯔꯤ ꯂꯩꯁꯥꯡꯕꯝ ꯕꯤꯗ꯭ꯌꯥꯁꯥꯒꯔꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯗ, 2018ꯗꯒꯤ ꯍꯧꯅ ꯑꯐ꯭ꯔꯤꯀꯟ ꯁ꯭ꯋꯥꯏꯟ ꯐ꯭ꯂꯨꯅꯤ ꯍꯥꯏꯅ ꯆꯤꯡꯅꯕ ꯂꯥꯏꯅꯥ ꯑꯁꯤꯅ ꯑꯣꯛ ꯀꯌꯥ ꯄꯥꯛꯇꯛꯅꯅ ꯁꯤꯕ ꯍꯧꯔꯛꯈꯤ꯫ ꯃꯃꯥꯡ ꯆꯍꯤꯗꯁꯨ ꯑꯣꯛ ꯂꯣꯏꯕꯒꯤ ꯁꯤꯟꯐꯝ ꯑꯁꯤ ꯐꯅ ꯌꯥꯝꯅ ꯇꯣꯛꯅꯈ꯭ꯔꯦ꯫ ꯍꯧꯈꯤꯕ ꯃꯥꯔꯆ ꯊꯥꯗꯒꯤ ꯑꯐ꯭ꯔꯤꯀꯟ ꯁ꯭ꯋꯥꯏꯟ ꯐꯤꯚꯔꯅꯤ ꯆꯤꯡꯅꯕ ꯂꯥꯏꯅꯥ ꯃꯈꯜ ꯑꯁꯤꯅ ꯑꯣꯛꯁꯤꯡ ꯁꯤꯍꯟꯕ ꯍꯧꯔꯛꯈꯤ꯫ ꯃꯅꯤꯄꯨꯔꯗ ꯄꯥꯛꯇꯛꯅꯅ ꯑꯣꯛ ꯃꯌꯥꯝ ꯑꯃ ꯁꯤꯕ ꯂꯦꯞꯇ꯭ꯔꯦ꯫ ꯐꯥꯔꯝ ꯇꯧꯕ ꯀꯌꯥ ꯑꯃ ꯃꯨꯠꯄ ꯌꯥꯎꯔꯦ꯫ ꯃꯅꯤꯄꯨꯔꯒꯤ ꯇꯝꯄꯥꯛꯀꯤ ꯃꯐꯝ ꯑꯌꯥꯝꯕꯗ ꯑꯣꯛ ꯇꯨꯝꯅ ꯍꯥꯏꯕꯗꯤ ꯆꯥꯗ 90 ꯁꯤꯔꯦ꯫ ꯇꯝꯄꯥꯛꯀꯤ ꯗꯤꯁꯇ꯭ꯔꯤꯛ ꯃꯉꯥꯗꯗꯤ ꯂꯥꯏꯅꯥ ꯑꯁꯤꯅ ꯄꯥꯛꯇꯛꯅꯅ ꯁꯟꯗꯣꯛꯇꯨꯅ ꯑꯣꯛ ꯁꯤꯕ ꯂꯦꯞꯇ꯭ꯔꯦ꯫ ꯑꯃꯔꯣꯝꯗ 2022ꯗꯁꯨ ꯑꯣꯛ ꯁꯤꯕꯒꯤ ꯆꯥꯡ ꯍꯦꯟꯒꯠꯂꯛꯄꯅ ꯑꯣꯛ ꯂꯣꯏꯕ ꯃꯤꯌꯥꯝꯅ ꯄꯩꯁꯥ ꯀꯟꯇ꯭ꯔꯤꯕ꯭ꯌꯨꯁꯟ ꯇꯧꯗꯨꯅ ꯑꯐ꯭ꯔꯤꯀꯟ ꯁ꯭ꯋꯥꯏꯟ ꯐ꯭ꯂꯨꯅ ꯁꯣꯛꯍꯜꯂꯕ ꯃꯐꯝꯁꯤꯡꯗ ꯆꯠꯇꯨꯅ ꯍꯤꯗꯥꯛ ꯀꯥꯞꯊꯣꯛꯄꯒꯤ ꯊꯕꯛ ꯄꯥꯏꯈꯠꯈꯤ꯫ ꯂꯣꯏꯅꯅ ꯑꯅꯥꯕ ꯑꯣꯛꯁꯤꯡ ꯁꯟꯖꯦꯟꯊꯣꯡꯗ ꯂꯩꯔꯤꯕ ꯚꯦꯇꯤꯅꯔꯤ ꯍꯣꯁꯄꯤꯇꯥꯜꯗ ꯇꯦꯁ ꯇꯧꯕꯒꯤ ꯊꯕꯛ ꯆꯠꯊꯈꯤ꯫ ꯃꯗꯨꯗ ꯑꯐ꯭ꯔꯤꯀꯟ ꯁ꯭ꯋꯥꯏꯟ ꯐꯤꯚꯔꯅꯤ ꯍꯥꯏꯅ ꯀꯟꯐꯔꯝ ꯇꯧꯕ ꯉꯝꯈꯤ꯫ ꯇꯦꯁ ꯇꯧꯕꯗ ꯆꯪꯕ ꯄꯩꯁꯥ, ꯒꯥꯔꯤ ꯚꯔꯥ, ꯍꯤꯗꯥꯛ ꯀꯥꯞꯊꯣꯛꯄ, ꯂꯥꯏꯝ ꯄꯥꯎꯗꯔ, ꯕ꯭ꯂꯤꯆꯤꯡ ꯄꯥꯎꯗꯔꯅꯆꯤꯡꯕ ꯃꯁꯥ ꯃꯁꯥꯅ ꯄꯨꯊꯣꯛꯈꯤ꯫ ꯚꯦꯇꯤꯅꯔꯤ ꯗꯤꯄꯥꯔꯠꯃꯦꯟꯠꯀꯤ ꯃꯤꯅꯤꯁꯇꯔ, ꯁꯦꯀ꯭ꯔꯦꯇꯔꯤ ꯑꯃꯗꯤ ꯗꯥꯏꯔꯦꯛꯇꯔꯗ ꯃꯦꯃꯣꯔꯦꯟꯗꯝ ꯄꯤꯁꯤꯟꯗꯨꯅ ꯑꯐ꯭ꯔꯤꯀꯟ ꯁ꯭ꯋꯥꯏꯟ ꯐꯤꯚꯔꯗꯒꯤ ꯉꯥꯛꯊꯣꯛꯅꯕ ꯂꯧꯈꯠꯐꯝ ꯊꯣꯛꯄ ꯆꯦꯛꯁꯤꯟ ꯊꯧꯔꯥꯡꯒꯤ ꯊꯕꯛꯁꯤꯡ ꯂꯧꯈꯠꯅꯕ ꯍꯥꯏꯖꯈꯤ꯫ ꯑꯗꯨꯕꯨ ꯃꯇꯤꯛ ꯆꯥꯕ ꯊꯕꯛ ꯑꯃꯠꯇ ꯄꯥꯏꯈꯠꯄꯤꯗꯕꯅ ꯃꯔꯝ ꯑꯣꯏꯔꯒ ꯍꯟꯗꯛ ꯂꯥꯏꯆꯠ ꯑꯁꯤꯅ ꯑꯣꯛ ꯀꯌꯥ ꯄꯥꯛꯇꯛꯅꯅ ꯁꯤꯖꯤꯜꯂꯛꯄꯅꯤ꯫ ꯃꯗꯨꯅ ꯑꯣꯛ ꯂꯣꯏꯖꯔꯤꯕꯁꯤꯡꯅ ꯗꯤꯄꯥꯔꯠꯃꯦꯟꯠꯅ ꯂꯧꯈꯠꯄ ꯌꯥꯕ ꯊꯕꯛꯁꯤꯡ ꯑꯗꯨ ꯆꯞ ꯆꯥꯅ ꯂꯧꯈꯠꯄꯤꯌꯨ ꯍꯥꯏꯈꯤ꯫